ꯅꯨꯡꯁꯤꯈ꯭ꯔꯕ ꯃꯤꯇꯩ ꯑꯃꯗꯤ ꯃꯤꯇꯩ ꯄꯥꯉꯜꯒꯤ ꯃꯔꯤꯕꯨ ꯇꯠꯇꯅ ꯊꯨꯒꯥꯏꯅꯕ ꯍꯣꯠꯅꯔꯤꯕꯁꯤ ꯂꯥꯏꯕꯛ ꯊꯤꯕꯅꯤ ꯍꯥꯏꯅ KMWOꯅ ꯃꯦꯗꯤꯌꯥꯗ ꯊꯥꯗꯣꯔꯛꯄ ꯆꯦꯔꯣꯜ ꯑꯃꯗ ꯍꯥꯏꯔꯤ꯫ ꯑꯄꯨꯟꯕꯒꯤ ꯁꯛꯇꯝ ꯀꯥꯏꯕ ꯌꯥꯔꯣꯏ ꯑꯃꯗꯤ ꯇꯨꯡꯒꯤ ꯃꯤꯔꯣꯜ ꯀꯟꯂꯝꯁꯤ ꯍꯥꯏꯕꯒꯤ ꯄꯥꯟꯗꯝꯗ ꯂꯩꯔꯤꯕ KMWOꯅ ꯃꯦꯗꯤꯌꯥꯗ ꯊꯥꯗꯣꯔꯛꯄ ꯆꯦꯔꯣꯜ ꯑꯃꯗ ꯍꯥꯏꯔꯛꯂꯤ, ꯊꯥꯗꯣꯛꯅꯕ ꯌꯥꯔꯣꯏꯗꯕ ꯃꯤꯇꯩ ꯑꯃꯗꯤ ꯃꯤꯇꯩ ꯄꯥꯉꯜꯒꯤ ꯆꯍꯤ ꯆꯥ ꯀꯌꯥꯒꯤ ꯅꯨꯡꯁꯤꯈ꯭ꯔꯕ ꯃꯔꯤꯕꯨ CSO ꯈꯔꯅ ꯌꯥꯝꯅ ꯇꯣꯏꯅ ꯄꯥꯉꯜ ꯏꯆꯤꯟ ꯏꯅꯥꯎꯕꯨ ꯍꯥꯏꯅꯤꯡꯕ ꯉꯥꯡꯅꯤꯡꯕ ꯉꯥꯡꯗꯨꯅ ꯊꯃꯣꯏ ꯁꯣꯛꯍꯟꯕ ꯑꯁꯤ ꯂꯥꯏꯕꯛ ꯊꯤꯕꯅꯤ꯫ ꯃꯤꯇꯩ ꯑꯃꯗꯤ ꯃꯤꯇꯩ ꯄꯥꯉꯜꯗꯤ ꯌꯦꯟꯁꯥꯡ ꯂꯥꯟꯅꯗꯨꯅ ꯂꯩꯔꯤꯕꯅꯤ ꯍꯥꯏꯕꯁꯤ ꯀꯥꯎꯗꯕ ꯐꯩ ꯍꯥꯏꯔꯗꯨꯅ, ꯃꯤꯇꯩ ꯄꯥꯉꯜ ꯐꯨꯔꯨꯞ ꯑꯁꯤꯕꯨ ꯒꯦꯖꯦꯇꯦꯗ ꯅꯣꯇꯤꯁ ꯊꯣꯛꯇꯨꯅ ꯏꯟꯗꯤꯖꯤꯅꯁ ꯄꯤꯄꯜꯅꯤ ꯍꯥꯏꯕ ꯃꯌꯦꯛ ꯁꯦꯡꯅ ꯂꯩꯈ꯭ꯔꯕꯅꯤ꯫ ꯃꯁꯤꯇ ꯅꯠꯇꯅ, ꯏꯅꯤꯡꯊꯧ ꯃꯍꯥꯔꯥꯖꯥ ꯂꯩꯁꯦꯝꯕꯅ ꯃꯤꯇꯩ ꯄꯥꯉꯜꯕꯨ ꯏꯟꯗꯤꯖꯤꯅꯁ ꯄꯤꯄꯜꯅꯤ ꯍꯥꯏꯅ ꯐꯣꯡꯅ ꯂꯥꯎꯊꯣꯛꯈ꯭ꯔꯕꯅꯤ꯫ ꯏꯅꯤꯡꯊꯧ ꯑꯃꯒꯤ ꯋꯥꯐꯝꯕꯨ ꯂꯨꯝꯅ ꯂꯧꯗꯕ CSO ꯈꯔ ꯑꯗꯨꯕꯨ ꯂꯨꯞ ꯑꯁꯤꯅ ꯏꯀꯥꯏ ꯈꯨꯝꯅꯕ ꯎꯠꯂꯣꯏ ꯍꯥꯏꯔꯛꯂꯤ꯫ ꯅꯥꯀꯜ ꯑꯃꯔꯣꯝꯗ, ꯐꯦꯗꯔꯦꯁꯟ ꯑꯣꯐ ꯍꯥꯎꯃꯤꯅ ꯏꯟꯗꯤꯖꯤꯅꯁ ꯄꯤꯂꯔ ꯌꯨꯡꯕ ꯃꯇꯝꯗ ꯏꯟꯗꯤꯖꯤꯅꯁꯀꯤ ꯂꯤꯁꯇ ꯃꯤꯇꯩ ꯄꯥꯉꯜꯒꯤ ꯐꯨꯔꯨꯞ ꯑꯁꯤꯕꯨ ꯍꯥꯞꯇꯕ ꯑꯁꯤ ꯑꯜꯐꯥꯕꯦꯇꯤꯀꯦꯜ ꯑꯣꯔꯗꯔꯗ ꯐꯨꯔꯨꯞꯀꯤ ꯂꯤꯁꯇ ꯏꯔꯛꯄꯗ ꯁꯣꯏꯕꯗꯒꯤꯔꯥ ꯅꯠꯇ꯭ꯔꯒ ꯏꯟꯗꯤꯖꯤꯅꯁ ꯅꯠꯇꯦ ꯍꯥꯏꯅꯤꯡꯂꯤꯕ꯭ꯔꯥ ꯍꯥꯏꯕꯁꯤ ꯃꯤꯌꯥꯝꯗ ꯈꯪꯍꯟꯕꯤꯌꯨ ꯍꯥꯏꯔꯗꯨꯅ, ꯄꯤꯂꯔ ꯑꯁꯤ ꯌꯨꯡꯕꯗ ꯌꯥꯝꯅ ꯆꯥꯎꯅ ꯃꯇꯦꯡ ꯄꯥꯡꯈꯤꯕ MLA ꯑꯍꯨꯝ ꯑꯁꯤꯒꯤ ꯅꯨꯡꯒꯤ ꯋꯥꯍꯟꯊꯣꯛ ꯀꯔꯤꯅꯣ ꯍꯪꯂꯛꯂꯤ꯫ ꯃꯅꯤꯄꯨꯔꯒꯤ ꯃꯥꯏꯀꯩ ꯆꯨꯝꯒꯗꯕ ꯃꯄꯥ ꯃꯄꯤ ꯑꯣꯏꯅ ꯂꯩꯔꯤꯕ MLA ꯑꯁꯤꯅ ꯃꯅꯤꯄꯨꯔꯒꯤ ꯐꯨꯔꯨꯞ ꯃꯁꯦꯜ ꯅꯨꯡꯁꯤꯅꯗꯅꯕ ꯍꯣꯠꯅꯕꯗ ꯌꯥꯎꯔꯕ꯭ꯔꯥ ꯍꯪꯂꯗꯨꯅ, ꯐꯦꯗꯔꯦꯁꯟ ꯑꯣꯐ ꯍꯥꯎꯃꯤꯒꯤ ꯊꯧꯃꯤꯁꯤꯡꯅ ꯌꯦꯛ ꯁꯂꯥꯏ ꯂꯩꯕ ꯐꯨꯔꯨꯞꯁꯤꯡꯕꯨ ꯏꯟꯗꯤꯖꯤꯅꯁꯅꯤ ꯍꯥꯏꯅ ꯈꯟꯕ ꯑꯣꯏꯔꯒꯗꯤ ꯂꯥꯟꯒꯅꯤ꯫ ꯏꯟꯗꯤꯖꯤꯅꯁ ꯄꯤꯄꯜꯒꯤ ꯃꯍꯨꯠꯇ ꯁꯦꯚꯦꯟ ꯀ꯭ꯂꯥꯟ ꯄꯤꯂꯔ ꯍꯥꯏꯔꯝꯕ ꯇꯥꯔꯒꯗꯤ ꯇꯔꯥꯝꯅ ꯑꯣꯛꯂꯝꯒꯗꯕꯅꯤ꯫ ꯍꯧꯖꯤꯛ ꯃꯅꯤꯄꯨꯔꯗ ꯂꯩꯔꯤꯕ ꯏꯔꯝꯗꯝ ꯄ꯭ꯔꯖꯥꯒꯤ ꯑꯋꯥꯕꯁꯤꯡ ꯎꯕꯤꯔꯒ ꯑꯐꯕ ꯈꯣꯡꯊꯥꯡꯗ ꯃꯥꯏ ꯑꯣꯟꯁꯤꯟꯕꯅ ꯑꯆꯨꯝꯕ ꯈꯣꯡꯊꯥꯡ ꯑꯣꯏꯒꯅꯤ ꯍꯥꯏꯔꯗꯨꯅ, ꯐꯦꯗꯔꯦꯁꯟ ꯑꯣꯐ ꯍꯥꯎꯃꯤ ꯈꯛꯅ ꯃꯅꯤꯄꯨꯔꯒꯤ ꯏꯟꯗꯤꯖꯤꯅꯁ ꯈꯟꯗꯣꯛꯄꯒꯤ ꯍꯛ ꯀꯔꯝꯕ ꯀꯅꯥꯅ ꯑꯌꯥꯕ ꯄꯤꯕ ꯂꯩꯕꯒꯦ, ꯄꯤꯔꯒꯅ ꯀꯔꯝꯕ ꯗꯤꯄꯥꯔꯠꯃꯦꯟꯠꯅ ꯄꯤꯕꯅꯣ ꯍꯥꯏꯕꯗꯨ ꯃꯌꯦꯛ ꯁꯦꯡꯅ ꯈꯪꯍꯟꯕꯤꯌꯨ ꯍꯥꯏꯔꯛꯂꯤ꯫ ꯐꯦꯗꯔꯦꯁꯟ ꯑꯣꯐ ꯍꯥꯎꯃꯤ ꯈꯛꯅ ꯃꯅꯤꯄꯨꯔꯒꯤ ꯏꯟꯗꯤꯖꯤꯅꯁꯀꯤ ꯃꯇꯥꯡꯗ ꯋꯥꯔꯦꯞ ꯂꯧꯕ ꯍꯥꯏꯕꯁꯤ ꯑꯆꯨꯝꯕ ꯑꯣꯏꯔꯣꯏ꯫ ꯍꯧꯖꯤꯛ ꯑꯔꯦꯝꯕꯗ ꯑꯣꯏꯔꯣꯏꯗꯕ ꯈꯣꯡꯊꯥꯡꯗ ꯃꯇꯝ ꯃꯥꯡꯍꯜꯂꯒ ꯂꯩꯕꯒꯤ ꯃꯍꯨꯠꯇ, ꯃꯅꯤꯄꯨꯔꯗ ꯂꯩꯔꯤꯕ CSO ꯄꯨꯟꯅ ꯑꯃꯠꯇ ꯑꯣꯏꯅ ꯄꯨꯟꯁꯤꯟꯗꯨꯅ ꯀꯪꯂꯩꯄꯥꯛ ꯑꯁꯤꯕꯨ ꯍꯥꯟꯅꯒꯨꯝꯅ ꯏꯪꯅ ꯆꯤꯛꯅ ꯂꯩꯕ ꯂꯝꯗꯝ ꯑꯃ ꯑꯣꯏꯅꯕ ꯍꯣꯠꯅꯃꯤꯟꯅꯁꯤ ꯍꯥꯏꯔꯛꯂꯤ꯫ ꯀꯪꯂꯩꯄꯥꯛ ꯑꯁꯤꯗ ꯂꯩꯔꯤꯕ ꯑꯊꯧꯕ ꯑꯊꯧꯕꯤ ꯀꯌꯥꯅ ꯅꯤꯡꯖꯔꯤꯕ ꯃꯪꯂꯥꯟ ꯑꯗꯨ ꯃꯪꯐꯥꯎꯅꯍꯟꯕ ꯍꯥꯏꯕꯁꯤ ꯃꯆꯥ ꯑꯣꯏꯕ ꯑꯩꯈꯣꯏꯒꯤ ꯊꯧꯗꯥꯡꯅꯤ ꯍꯥꯏꯕꯁꯤ ꯀꯥꯎꯔꯣꯏꯁꯤ ꯍꯥꯏꯔꯗꯨꯅ ꯐꯦꯗꯔꯦꯁꯟ ꯑꯣꯐ ꯍꯥꯎꯃꯤꯅ ꯂꯧꯈꯠꯂꯛꯄ ꯑꯐꯕ ꯊꯕꯛ ꯊꯧꯔꯝ ꯄꯨꯝꯅꯃꯛꯇ ꯂꯨꯞ ꯑꯁꯤꯅ ꯑꯉꯝꯕ ꯃꯇꯦꯡ ꯄꯥꯡꯒꯅꯤ ꯍꯥꯏꯕꯒ ꯂꯣꯏꯅꯅ ꯐꯦꯗꯔꯦꯁꯟ ꯑꯣꯐ ꯍꯥꯎꯃꯤꯒꯤ ꯑꯊꯧꯕꯁꯤꯡꯕꯨꯁꯨ ꯂꯨꯞ ꯑꯁꯤꯅ ꯑꯆꯨꯝꯕꯒꯤꯗꯃꯛ ꯏꯀꯥꯏ ꯈꯨꯝꯅꯕ ꯎꯠꯆꯒꯅꯤ꯫ ꯐꯦꯗꯔꯦꯁꯟ ꯑꯣꯐ ꯍꯥꯎꯃꯤꯒꯤ ꯂꯨꯆꯤꯡ ꯄꯨꯔꯦꯜꯅꯁꯨ ꯈꯔ ꯀꯨꯞꯅ ꯈꯟꯊꯔꯒ ꯊꯕꯛ ꯇꯧꯕꯤꯅꯕ ꯈꯪꯍꯜꯂꯛꯂꯤ, ꯂꯣꯏꯅꯅ ꯏꯀꯥꯏ ꯈꯨꯝꯅꯕ ꯎꯠꯂꯛꯂꯤ꯫ ꯁꯣꯁꯤꯌꯦꯜ ꯃꯦꯗꯤꯌꯥ ꯄꯥꯏꯔꯤꯕ ꯏꯆꯤꯜ ꯏꯅꯥꯎꯁꯤꯡꯅꯁꯨ ꯀꯝꯃꯨꯅꯦꯜ ꯑꯣꯏꯕ ꯄꯣꯁꯠ ꯀꯃꯦꯟꯠ ꯇꯧꯕꯤꯒꯅꯨ ꯍꯥꯏꯅ KMWOꯒꯤ ꯄꯕ꯭ꯂꯤꯁꯤꯇꯤ ꯁꯦꯀ꯭ꯔꯦꯇꯔꯤ ꯔꯥꯖꯤꯕꯅ ꯃꯦꯗꯤꯌꯥꯗ ꯊꯥꯗꯣꯔꯛꯄ ꯆꯦꯔꯣꯜ ꯑꯁꯤꯗ ꯑꯄꯤꯜ ꯇꯧꯔꯛꯂꯤ꯫